ꯍꯧꯖꯤꯛ ꯍꯧꯖꯤꯛ ꯄꯨꯔꯥ ꯋꯥꯔꯜꯒꯤ ꯑꯣꯏꯅ ꯀꯃꯟ ꯄ꯭ꯔꯣꯕ꯭ꯂꯦꯝꯗꯤ ꯃꯅꯤ ꯁꯦꯚꯤꯡꯁꯤꯅꯦꯕ꯫ ꯄꯩꯁꯥꯗꯤ ꯌꯥꯝ ꯁꯦꯚ ꯇꯧꯅꯤꯡꯕ, ꯀꯝꯗꯧꯅ ꯄꯩꯁꯥ ꯁꯦꯚ ꯇꯧꯅꯤꯁꯤ ꯈꯪꯗꯕ ꯍꯥꯏꯇꯥꯔꯦ꯫ ꯃꯤ ꯈꯔ ꯑꯃꯗꯤ ꯈꯪꯉꯤꯀꯣ, ꯄꯩꯁꯥꯁꯤ ꯀꯝꯗꯧꯅ ꯁꯦꯚ ꯇꯧꯅꯤꯁꯤ, ꯇꯧꯕꯁꯨ ꯌꯥꯎꯔꯤꯕꯅꯤ꯫ ꯑꯗꯣ ꯅꯨꯃꯤꯠ ꯈꯔꯅꯤ ꯇꯧꯔꯝꯃꯅꯤ, ꯑꯗꯨꯒ ꯑꯗꯨꯝ ꯐꯦꯜ ꯑꯣꯏꯔꯅꯤ꯫ Why this happen to us? ꯀꯔꯤꯒꯤꯅꯣ ꯍꯥꯏꯕ ꯀꯥꯟꯗ, ꯑꯩꯈꯣꯏꯁꯦ ꯇꯦꯝꯄꯔꯔꯤ ꯅꯨꯡꯉꯥꯏꯕꯗ ꯄꯩꯁꯥꯁꯦ ꯈꯣꯔꯁ ꯌꯥꯝ ꯇꯧꯋꯦꯕ꯫ ꯉꯥꯏꯍꯥꯛꯇꯪꯒꯤ ꯅꯨꯡꯉꯥꯏꯕꯗ ꯄꯩꯁꯥꯁꯦ ꯈꯣꯔꯁ ꯌꯥꯝ ꯇꯧꯋꯦꯕ ꯑꯩꯈꯣꯏꯁꯦ꯫ ꯑꯗꯨꯒꯤꯅꯦꯕ ꯃꯌꯥꯝ ꯁꯦꯀ꯭ꯔꯤꯐꯥꯏꯁ ꯇꯧꯕ ꯇꯝꯁꯦꯕ꯫ ꯅꯤꯡꯉꯝꯗꯕ ꯄꯩꯗꯅ ꯂꯥꯛꯀꯅꯤꯀꯣ, ꯃꯌꯥꯝꯁꯨ ꯅꯤꯡꯉꯝꯗꯕ ꯄꯩꯗꯅ ꯂꯥꯛꯑꯝꯒꯅꯤ, ꯑꯩꯁꯨ ꯂꯥꯛꯏ꯫ ꯑꯗꯨꯒ ꯆꯥꯅꯤꯡꯕ ꯆꯥꯕ ꯐꯪꯗꯦ, ꯇꯧꯅꯤꯡꯕ ꯇꯧꯕ ꯐꯪꯗꯦ, ꯄꯩꯁꯥ ꯂꯩꯇꯕꯅꯤꯅ꯫ ꯇꯨꯔ ꯆꯠꯅꯤꯡꯕꯁꯨ ꯐꯪꯉꯣꯏ, ꯁꯦꯚꯤꯡꯗꯨ ꯇꯧꯍꯧꯗ꯭ꯔꯦ ꯍꯥꯏꯕ꯫ ꯁꯤꯅꯦꯕ ꯈ꯭ꯋꯥꯏꯗꯒꯤ ꯃꯦꯟ ꯄ꯭ꯔꯣꯕ꯭ꯂꯦꯝꯁꯦ, ꯁꯦꯚꯤꯡ ꯇꯧꯁꯦ ꯍꯥꯏꯕ ꯃꯌꯥꯝ꯫ ꯍꯥꯏ ꯃꯌꯥꯝ, welcome to our channel, Sonita Academy, Kangleipak. ꯃꯌꯥꯝ, ꯍꯦꯛꯇ ꯍꯧꯔꯒꯦ꯫ ꯋꯥꯔꯤ ꯃꯆꯥ ꯑꯃ ꯂꯤꯊꯒꯦ꯫ ꯑꯩꯅ ꯏꯃꯥꯟꯅꯕꯗ ꯁ꯭ꯇꯣꯛ ꯃꯥꯔꯀꯦꯠꯇ ꯏꯟꯚꯦꯁ ꯇꯧꯕ꯭ꯔꯥ ꯍꯪꯕ ꯀꯥꯟꯗ, ꯃꯥꯅ ꯀꯗꯥꯏꯗꯒꯤ ꯚꯤꯇꯥꯃꯤꯟ Mꯅꯣ? ꯚꯤꯇꯥꯃꯤꯟ Mꯁꯨ ꯗꯔꯀꯥꯔ ꯂꯩꯀꯣ ꯃꯌꯥꯝ꯫ ꯃꯥꯅ ꯀꯗꯥꯏꯗꯒꯤ ꯄꯩꯁꯥꯅꯣ ꯍꯥꯏꯕ, ꯂꯦꯝꯕꯨ ꯂꯦꯝꯗ꯭ꯔꯀꯥꯟꯁꯤꯗ꯫ ꯑꯩꯅ, "My dear friend, problem is not that you don't have money. That is not a problem. Problem is how we expend money. That is the problem. How we expend money in our daily life. That is the problem." ꯑꯩꯈꯣꯏꯅ ꯄꯩꯁꯥ ꯈꯔꯆ ꯇꯧꯕꯒꯤ ꯃꯑꯣꯡꯗꯨꯅꯤ ꯂꯥꯜꯂꯤꯁꯦ꯫ ꯑꯩꯈꯣꯏꯅ ꯀ꯭ꯂꯥꯁ 2, 3ꯗ ꯇꯝꯗ꯭ꯔꯥ, how to calculate savingꯅ? ꯃꯌꯥꯝ, ꯑꯩꯅ ꯍꯥꯏꯔꯤꯁꯤ ꯆꯨꯝꯕ꯭ꯔꯥ ꯆꯨꯝꯗꯕ꯭ꯔꯥ ꯌꯦꯡꯕꯤꯌꯨ꯫ Income minus expenditure equal to saving. ꯑꯩꯈꯣꯏꯅ ꯇꯥꯜꯂꯤꯕ ꯄꯩꯁꯥꯗꯣ ꯑꯗꯨꯗꯒꯤ ꯈꯔꯆ ꯂꯣꯏꯅ ꯈꯥꯏꯗꯣꯛꯈ꯭ꯔꯒ ꯑꯗꯨꯅꯦꯕ ꯁꯦꯚꯤꯡꯗꯣ꯫ ꯁꯤ ꯅꯠꯇ꯭ꯔꯣ ꯑꯩꯈꯣꯏ ꯑꯣꯖꯥꯅ ꯇꯥꯛꯏꯗꯣ ꯑꯩꯈꯣꯏꯅ ꯑꯉꯥꯡ ꯑꯣꯏꯔꯤꯉꯩꯗ? ꯃꯌꯥꯝ, ꯑꯩꯒꯤ ꯑꯣꯏꯅꯗꯤ ꯁꯤꯒꯤ ꯐꯣꯔꯃꯨꯂꯥꯁꯦ ꯈꯔ ꯆꯦꯟꯖ ꯇꯧꯅꯤꯡꯕ ꯄꯥꯝꯃꯦ꯫ Income minus saving equal to should be your expenditure. ꯑꯩꯈꯣꯏꯅ ꯀꯩ ꯇꯧꯏ ꯍꯥꯏꯕ ꯀꯥꯟꯗ, ꯑꯩꯈꯣꯏꯒꯤ ꯊꯥ ꯑꯃꯗ ꯇꯥꯜꯂꯤꯕ ꯄꯩꯁꯥꯗꯣ ꯂꯣꯏꯅ ꯈꯔꯆ ꯇꯧꯊꯣꯛꯈ꯭ꯔꯅꯤ, ꯈꯔ ꯀꯔꯤ ꯁꯦꯚꯤꯡ ꯇꯧꯗ꯭ꯔꯕ ꯑꯗꯨꯗ? ꯑꯁꯦꯡꯕꯒꯤꯗꯤꯀꯣ, ꯑꯩꯈꯣꯏꯅ ꯊꯥ ꯑꯃꯗ ꯇꯥꯟꯕ ꯄꯩꯁꯥꯗꯣ ꯁꯦꯚ ꯇꯧꯒꯗꯕ ꯈꯔ ꯈꯥꯏꯗꯣꯛꯈ꯭ꯔꯒ ꯑꯗꯨꯗꯒꯤ ꯂꯦꯝꯍꯧꯔꯤꯕ ꯄꯣꯠꯇꯣ ꯈꯔꯆ ꯇꯧꯒꯗꯕꯅꯦꯕ꯫ ꯃꯌꯥꯝ, ꯑꯃꯨꯛꯀ ꯍꯥꯏꯒꯦ, problem is not that how much we are earning, problem is how much we are saving. ꯃꯌꯥꯝ, ꯑꯩꯈꯣꯏꯅ ꯇꯥꯜꯂꯤꯕ ꯄꯩꯁꯥꯗꯨ ꯀꯌꯥꯝ ꯇꯥꯜꯂꯤ ꯑꯗꯨ ꯄ꯭ꯔꯣꯕ꯭ꯂꯦꯝ ꯅꯠꯇꯦꯕ, ꯑꯗꯨꯗꯒꯤ ꯀꯌꯥꯝ ꯁꯦꯚ ꯇꯧꯕ ꯉꯝꯃꯤ ꯑꯗꯨ ꯑꯁꯦꯡꯕ ꯄ꯭ꯔꯣꯕ꯭ꯂꯦꯝꯅꯦꯕ꯫ ꯃꯌꯥꯝ, ꯑꯩꯈꯣꯏ ꯃꯅꯤꯄꯨꯔꯒꯤ ꯑꯣꯏꯅꯗꯤ ꯌꯥꯝꯅ ꯃꯤꯁꯤꯡꯁꯦ ꯍꯧꯖꯤꯛ ꯁ꯭ꯇꯣꯛ ꯃꯥꯔꯀꯦꯠꯇ, ꯃ꯭ꯌꯨꯆꯨꯋꯦꯜ ꯐꯟꯗ, RDꯗ, FDꯗ ꯌꯥꯝꯅ ꯏꯟꯚꯦꯁ ꯇꯧꯅꯗꯦꯕ꯫ ꯇꯧꯕꯁꯨ ꯍꯧꯕ ꯌꯥꯎꯔꯦꯀꯣ, ꯑꯗꯨ ꯅꯣꯂꯦꯖꯄꯨ ꯂꯩꯇ꯭ꯔꯗꯤ ꯇꯧꯗꯕꯅ ꯐꯅꯤ꯫ ꯑꯗꯨꯒ ꯍꯧꯖꯤꯛ ꯌꯥꯝ ꯇꯧꯅꯔꯤꯕ, ꯌꯥꯝꯅ ꯂꯨꯠꯄꯥꯠ ꯇꯧꯅꯔꯤꯕ, ꯅꯨꯃꯤꯠ ꯈꯔꯅꯤꯗ ꯄꯩꯁꯥ ꯗꯕꯜ ꯇꯧꯅꯤ ꯈꯣꯠꯅꯤꯅ ꯌꯥꯝ ꯇꯧꯅꯈ꯭ꯔꯕꯅꯤ꯫ ꯍꯟꯗꯛ ꯄꯩꯁꯥ ꯌꯥꯝ ꯃꯥꯡꯅꯕ ꯌꯥꯎꯈ꯭ꯔꯕꯅꯦꯕꯀꯣ꯫ ꯑꯩꯈꯣꯏ ꯏꯃꯥꯟꯅꯕꯁꯨ ꯄꯩꯁꯥ ꯃꯥꯡꯅꯈ꯭ꯔꯦ꯫ ꯑꯩꯒꯤꯕꯨꯗꯤ ꯃꯥꯡꯍꯧꯗ꯭ꯔꯦ, ꯑꯩꯗꯤ ꯏꯟꯚꯦꯁ ꯇꯧꯍꯧꯗ꯭ꯔꯦ꯫ ꯑꯗꯨꯗꯒꯤ ꯌꯥꯝꯅ ꯂꯥꯞꯅ ꯂꯩꯒꯗꯕꯅꯤꯀꯣ ꯃꯌꯥꯝ꯫ ꯌꯥꯝꯅ ꯋꯥꯈꯜ ꯁꯤꯡꯗ꯭ꯔꯗꯤ ꯌꯥꯗꯦ ꯍꯧꯖꯤꯛꯀꯥꯟꯁꯦ꯫ ꯌꯥꯝ ꯁꯤꯡꯗ꯭ꯔꯗꯤ ꯌꯥꯔꯣꯏ ꯋꯥꯈꯜꯁꯦ ꯍꯧꯖꯤꯛꯀꯥꯟꯁꯦ꯫ ꯑꯗꯨꯒ ꯑꯩꯅ ꯇꯤꯞꯁ ꯈꯔ ꯇꯥꯛꯀꯦ, simple way of saving money, tip ꯈꯔ ꯍꯥꯏꯒꯦ, ꯌꯨꯝꯗ ꯑꯗꯨꯝ ꯁꯦꯞ ꯇꯧꯕ ꯌꯥꯕ꯫ ꯑꯥ ꯐꯥꯎꯗꯤ ꯌꯧꯔꯔꯣꯏꯒꯦ, ꯕꯦꯡ ꯑꯗꯨ ꯑꯗꯥꯗꯤ ꯌꯧꯔꯔꯣꯏ, ꯕꯦꯡꯒꯤꯗꯤ ꯀꯣꯟꯅ ꯑꯣꯏꯅ ꯉꯥꯡꯉꯒꯦ꯫ ꯇꯤꯞ ꯅꯝꯕꯔ 1, ꯑꯩꯈꯣꯏ ꯄꯦꯔꯦꯟꯁꯅ ꯄꯣꯀꯦꯠ ꯈꯣꯔꯁ ꯄꯤꯕ ꯃꯇꯝꯗ ꯑꯗꯨꯗꯒꯤ ꯄꯥꯔꯁꯦꯟ ꯈꯔ ꯑꯣꯏꯔꯁꯨ ꯁꯦꯞ ꯇꯧꯁꯦꯕ꯫ ꯂꯨꯄꯥ 10 ꯄꯤꯔꯦ, 5 ꯁꯦꯞ ꯇꯧꯁꯦ, 5 ꯉꯝꯗ꯭ꯔꯁꯨ ꯂꯨꯄꯥ 2 ꯅꯠꯇ꯭ꯔꯒ 3 ꯁꯦꯞ ꯇꯧꯁꯦꯕ꯫ ꯅꯤꯡꯉꯝꯗꯕ ꯌꯥꯝ ꯂꯥꯛꯀꯅꯤꯀꯣ ꯃꯌꯥꯝ꯫ ꯄꯩꯁꯥ ꯁꯦꯞ ꯇꯧꯕꯅ ꯐꯅꯤ, ꯍꯧꯖꯤꯛꯇꯒꯤ ꯁꯦꯞ ꯇꯧꯕꯅ ꯐꯅꯤ꯫ ꯕꯦꯁꯇꯤ ꯑꯉꯥꯡ ꯑꯣꯏꯔꯤꯉꯩꯗꯒꯤ ꯁꯦꯞ ꯇꯧꯍꯧꯕꯅ, ꯑꯗꯨꯅ ꯏꯐ ꯐꯅꯤ꯫ ꯇꯤꯞ ꯅꯝꯕꯔ 2, ꯃꯌꯥꯝꯅ ꯄꯩꯁꯥ ꯊꯣꯛꯄꯒꯤ ꯊꯕꯛ ꯇꯧꯕ ꯌꯥꯎꯔꯗꯤ ꯃꯔꯨꯞꯀꯨꯝꯕ ꯌꯥꯎꯕ ꯐꯩ꯫ ꯋꯥꯈꯟꯗꯁꯨ ꯂꯩꯅꯤ, ꯃꯔꯨꯞ ꯍꯨꯟꯒꯗꯕꯅꯤꯅ, ꯑꯗꯨꯅ ꯊꯕꯛꯁꯨ ꯂꯦꯞꯄꯔꯣꯏ꯫ ꯇꯤꯞ ꯅꯝꯕꯔ 3, ꯐꯦꯛ ꯁꯦꯜ꯫ ꯌꯥꯔꯤꯃꯈꯩ ꯐꯦꯛ ꯁꯦꯜꯗꯒꯤ ꯌꯥꯝꯅ ꯂꯥꯞꯅ ꯂꯩꯒꯗꯕ ꯃꯌꯥꯝ꯫ ꯐꯦꯛ ꯁꯦꯜ ꯍꯥꯏꯕꯗꯤ ꯑꯩꯈꯣꯏ ꯗꯨꯀꯥꯟꯗ 50% ꯗꯤꯁꯀꯥꯎꯟ, 20% ꯗꯤꯁꯀꯥꯎꯟ ꯁꯨꯃꯥꯏꯅ ꯊꯥꯏꯗꯅ, ꯑꯗꯨꯒꯨꯝꯕꯗꯒꯤ꯫ ꯑꯦꯛꯖꯥꯝꯄꯜ ꯑꯃ ꯍꯥꯏꯔꯒꯅ, ꯁꯄꯣꯁ ꯕꯦꯒ ꯑꯃ ꯂꯧꯔꯁꯦ꯫ ꯕꯦꯒꯁꯤ ꯑꯁꯦꯡꯕꯒꯤ ꯑꯦꯛꯆꯨꯋꯦꯜ ꯄ꯭ꯔꯥꯏꯁꯁꯦ ꯃꯥꯒꯤ ꯂꯨꯄꯥ 300ꯅꯦꯕ꯫ ꯗꯨꯀꯥꯟꯗꯥꯔꯒꯤ ꯑꯥꯏꯗꯤꯌꯥꯗꯨ ꯌꯦꯡꯉꯨꯀꯣ꯫ ꯃꯥꯁꯤ ꯂꯨꯄꯥ 700ꯇ ꯇꯦꯒ ꯑꯃ ꯅꯞꯄꯦ, 700 ꯊꯥꯔꯦ, ꯀꯛꯊꯠꯂꯒ ꯂꯨꯄꯥ 200 ꯗꯤꯁꯀꯥꯎꯟ ꯊꯥꯔꯦ꯫ "ꯑꯦ, ꯁꯤꯗꯤ ꯍꯣꯡꯉꯤꯅꯦ" ꯍꯥꯏꯔꯅꯤ꯫ ꯌꯥꯝ ꯍꯩꯕꯒꯤ ꯁ꯭ꯇꯥꯏꯜꯗꯀꯣ, ꯀꯣꯛꯀꯁꯤ ꯄꯥꯟꯕ ꯍꯧꯔꯅꯤ ꯍꯧꯖꯤꯛ꯫ ꯕꯦꯒꯇꯨ ꯂꯨꯄꯥ 500ꯗ ꯂꯧꯔ ꯂꯥꯛꯑꯅꯤ, ꯗꯨꯀꯥꯟꯗꯥꯔꯗꯨꯅ ꯍꯧꯖꯤꯛ ꯂꯨꯄꯥ 200 ꯇꯣꯡꯉꯅꯤ꯫ ꯁꯤꯗꯒꯤ ꯌꯥꯝ ꯂꯥꯞꯅ ꯂꯩꯁꯦ ꯍꯥꯏꯕ ꯃꯌꯥꯝ, ꯗꯨꯀꯥꯟ ꯑꯅꯤ ꯑꯍꯨꯝꯗ ꯍꯪꯕꯤꯌꯣꯕ꯫ ꯇꯤꯞ ꯅꯝꯕꯔ 4, ꯑꯣꯟꯂꯥꯏꯟꯗꯒꯤ ꯄꯣꯠ ꯂꯧꯕ꯫ ꯄꯣꯠ ꯑꯃꯈꯛꯇ ꯂꯧꯒꯗꯕ ꯑꯣꯏꯔꯗꯤ ꯑꯣꯟꯂꯥꯏꯟꯗꯒꯤ ꯂꯧꯕꯤꯌꯣꯕ꯫ ꯑꯔꯦꯝꯕꯗ ꯕꯖꯥꯔ ꯆꯠꯂꯒ ꯊꯥꯎ ꯄꯩꯁꯥ ꯇꯤꯡꯒꯅꯤ, ꯒꯥꯔꯤ ꯚꯔꯥ ꯇꯤꯡꯒꯅꯤ, ꯏꯃꯥꯟꯅꯕ ꯑꯅꯤ ꯑꯍꯨꯝꯒ ꯆꯠꯅꯤꯡꯕ ꯌꯥꯎꯔꯛꯀꯅꯤ, ꯆꯠꯅꯤꯡꯉꯛꯄ ꯌꯥꯎꯔꯛꯀꯅꯤ꯫ ꯑꯗꯨꯒ ꯑꯌꯥꯝꯕ ꯃꯌꯥꯝꯅ ꯅꯣꯇꯤꯁ ꯇꯧꯕ ꯑꯣꯏꯔꯗꯤ ꯂꯧꯒꯗꯕ ꯄꯣꯠꯇꯣ ꯂꯧꯔꯛꯇꯕꯤꯗ ꯕꯖꯥꯔꯗꯒꯤ ꯀꯩ ꯀꯩꯅꯣ ꯌꯥꯝ ꯄꯩꯗꯅ ꯄꯨꯔ ꯂꯥꯛꯄ, ꯑꯗꯨ ꯌꯨꯝꯗ ꯋꯥꯊꯤ ꯆꯥꯕ, ꯑꯗꯨꯒꯨꯝꯕꯁꯨ ꯄꯩꯗꯅ ꯌꯥꯎꯕꯅꯦ꯫ ꯑꯗꯨꯗꯒꯤ ꯑꯣꯟꯂꯥꯏꯟꯗꯒꯤ ꯁꯄꯣꯁ ꯄꯣꯠꯇꯣ ꯂꯧꯔꯗꯤ ꯂꯧꯒꯗꯕ ꯄꯣꯠꯇꯣ ꯈꯛꯇ ꯂꯧꯅꯤ, ꯑꯦꯛꯁꯇ꯭ꯔꯥ ꯑꯦꯛꯁꯄꯦꯟꯁꯇꯤ ꯆꯪꯉꯣꯏꯕ꯫ ꯑꯗꯨꯅ ꯑꯗꯨꯃꯥꯏꯅꯁꯨ ꯄꯩꯁꯥ ꯁꯦꯞ ꯇꯧꯕ ꯌꯥꯅꯤ꯫ ꯇꯤꯞ ꯅꯝꯕꯔ 5, ꯆꯥꯛꯄꯤꯗꯕ꯫ ꯃꯤꯅ ꯐꯣꯟ ꯑꯇꯥꯡꯕ ꯑꯃ ꯂꯧꯔꯒ ꯑꯩꯁꯨ ꯂꯩꯅꯤ ꯑꯗꯨꯃꯥꯏꯅ ꯋꯥꯈꯜ ꯈꯟꯗꯕ꯫ ꯍꯥꯟꯅ ꯑꯩꯈꯣꯏꯒꯤ ꯔꯤꯀ꯭ꯋꯥꯏꯔꯃꯦꯟꯗꯣ ꯌꯦꯡꯁꯦꯕ꯫ ꯑꯩꯈꯣꯏ ꯐꯣꯟ, ꯁ꯭ꯃꯥꯔꯠ ꯐꯣꯟ ꯂꯩꯔꯦ, ꯑꯇꯥꯡꯕ ꯂꯩꯔꯦ, ꯀꯩꯁꯨ ꯀꯥꯟꯗꯦꯀꯣ꯫ ꯌꯦꯡꯉꯣ, ꯑꯩꯈꯣꯏ ꯆꯞ ꯃꯥꯟꯅꯩ, ꯐꯦꯁꯕꯨꯛ ꯑꯗꯨ ꯑꯗꯥ ꯂꯣꯏ ꯄꯥꯏ, ꯋꯥꯆꯞ ꯄꯥꯏ, ꯑꯇꯣꯞꯄꯗꯁꯨ ꯑꯗꯨꯝ ꯌꯥꯅꯤ, ꯒꯦꯝ ꯁꯥꯟꯅꯕꯁꯨ ꯑꯗꯨꯝ ꯌꯥꯅꯤ꯫ ꯑꯗꯨꯅ ꯑꯔꯦꯝꯕꯗ ꯑꯇꯥꯡꯕ ꯂꯩꯔꯦ ꯀꯩꯝ ꯀꯥꯟꯗꯦꯕ, ꯄꯩꯁꯥ ꯁꯦꯞ ꯇꯧꯕꯅ ꯐꯩ ꯍꯥꯏꯕ꯫ ꯅꯨꯄꯤꯒꯤ ꯍꯥꯏꯔꯒꯁꯨ ꯃꯣꯏꯅ ꯀꯣꯁꯃꯦꯇꯤꯛꯀꯤ ꯄ꯭ꯔꯗꯛ ꯌꯥꯝ ꯂꯩꯁꯤꯜꯂ ꯂꯩꯁꯤꯜꯂ ꯊꯝꯕꯅꯤ, ꯌꯨꯁꯇꯤ ꯇꯧꯗꯦ, ꯑꯗꯨꯝ ꯇꯥꯔ ꯇꯥꯔ ꯂꯩꯕꯅꯤ ꯇꯦꯕꯜꯗ, ꯒꯣꯗ꯭ꯔꯦꯖꯇ꯫ ꯑꯗꯨ ꯐꯠꯇꯦ ꯍꯥꯏꯕ, ꯄꯩꯁꯥ ꯁꯦꯞ ꯇꯧꯕꯅ ꯐꯅꯤ꯫ ꯃꯌꯥꯝ, ꯀꯣꯟꯅꯒꯤꯗꯃꯛꯇ ꯄꯩꯁꯥ ꯁꯦꯞ ꯇꯧꯕ ꯍꯧꯔꯁꯦ꯫ ꯀꯣꯟꯅ ꯅꯨꯡꯉꯥꯏꯒꯦ ꯍꯥꯏꯔꯗꯤ ꯍꯧꯖꯤꯛ ꯄꯩꯁꯥ ꯁꯦꯞ ꯇꯧꯍꯧꯗ꯭ꯔꯕ, ꯁꯦꯞ ꯇꯧꯗꯕ ꯃꯤꯗꯨꯗꯤ ꯀꯣꯟꯅ ꯅꯨꯡꯉꯥꯏꯕ ꯐꯪꯉꯔꯣꯏ꯫ ꯁꯤ ꯑꯃꯗꯤ ꯈꯪꯕꯤꯔꯣ꯫ ꯑꯗꯨꯒ ꯂꯣꯡ ꯇꯥꯔꯝꯒꯤ ꯈꯟꯁꯦꯀꯣ, ꯂꯣꯡ ꯇꯥꯔꯝꯒꯤ꯫ ꯁꯤꯗ ꯑꯗꯨꯝ ꯂꯣꯏꯁꯤꯜꯂꯒꯦ꯫ ꯇꯤꯞꯁꯄꯨꯗꯤ ꯌꯥꯝ ꯂꯩꯔꯤ, ꯚꯤꯗꯤꯑꯣꯁꯦ ꯁꯥꯡꯃꯟꯈ꯭ꯔꯅꯤ꯫ ꯃꯌꯥꯝ, ꯚꯤꯗꯤꯑꯣꯁꯦ ꯌꯥꯝ ꯋꯥꯅ ꯁꯦꯝꯖꯕꯅꯤ꯫ ꯁꯣꯅꯤꯇꯥ ꯑꯦꯀꯥꯗꯃꯤ ꯀꯪꯂꯩꯄꯥꯛꯅ, ꯁꯣꯅꯤꯇꯥ ꯑꯦꯀꯥꯗꯃꯤ ꯀꯪꯂꯩꯄꯥꯛꯄꯨ ꯁꯞꯄꯣꯔꯠ ꯇꯧꯕꯤꯌꯨ ꯃꯌꯥꯝ, ꯁꯤꯌꯔ ꯇꯧꯕꯤꯌꯨ, ꯚꯤꯗꯤꯑꯣꯁꯦ ꯌꯥꯔꯤꯃꯈꯩ ꯁꯤꯌꯔ ꯇꯧꯕꯤꯌꯨ, ꯂꯥꯏꯛ ꯇꯧꯕꯤꯌꯨ, ꯁꯕꯁꯀ꯭ꯔꯥꯏꯕ ꯇꯧꯕꯤꯌꯨ꯫ ꯃꯌꯥꯝꯅ ꯁꯕꯁꯀ꯭ꯔꯥꯏꯕ ꯇꯧꯔꯗꯤ ꯃꯊꯪꯒꯤ ꯚꯤꯗꯤꯑꯣ ꯊꯥꯒꯠꯄ ꯀꯥꯟꯗ ꯃꯌꯥꯝꯗ ꯌꯧꯅꯕ꯫ ꯑꯗꯨꯒ ꯃꯌꯥꯝ ꯔꯤꯀ꯭ꯋꯦꯁ ꯇꯧꯔꯤ, ꯁꯣꯏꯕ ꯈꯣꯠꯄ ꯌꯥꯎꯕꯤꯔꯒꯗꯤ ꯉꯥꯛꯄꯤꯌꯨ ꯃꯌꯥꯝ꯫ ꯂꯣꯟꯕ ꯈꯣꯠꯄꯗ ꯁꯨꯝ ꯕꯦꯛꯒ꯭ꯔꯥꯎꯟ ꯁꯥꯎꯟ ꯇꯥꯅꯤꯡꯗꯕ ꯉꯥꯛꯄꯤꯌꯨ꯫ ꯑꯗꯨꯝ ꯌꯥꯝ ꯀꯟꯅ ꯍꯣꯠꯅꯖꯕꯅꯤ꯫ ꯑꯗꯨꯒ thank you ꯑꯗꯨꯝ꯫ ꯃꯊꯪ ꯚꯤꯗꯤꯑꯣꯗ ꯎꯅꯔꯁꯦ꯫ ꯕꯥꯏ ꯕꯥꯏ꯫